ꯉꯁꯤꯒꯤ ꯍꯦꯟꯖꯥꯡꯁꯤ, ꯁꯤꯅ ꯕꯦꯝꯕꯦꯝꯅ ꯊꯣꯡꯕ, ꯑꯗꯨꯒ ꯁꯤꯁꯤꯅ ꯑꯩꯒꯤ ꯋꯥꯏꯐꯅ, ꯑꯩꯒꯤ ꯕꯦꯇꯔ ꯍꯥꯐꯅ ꯊꯣꯡꯕꯅꯦ꯫ ꯁꯤꯒꯤ ꯂꯥꯎ꯫ ꯍꯥꯎꯔꯗꯤ ꯍꯧꯖꯤꯛ꯫ ꯑꯩꯈꯣꯏꯒꯤ AC ꯌꯨꯝꯁꯦ ꯌꯦꯡꯉꯨ, ꯅꯣꯡ ꯌꯨꯕꯒꯤ ꯁꯤꯗ ꯌꯨꯔꯛꯏꯅꯦ, ꯁꯤ ꯃꯊꯛꯁꯤꯗꯒꯤ꯫ ꯑꯗꯣ ꯁꯤꯅ ꯉꯁꯥꯏ ꯑꯩꯅ ꯍꯥꯏꯕꯗꯣ, ꯉꯥꯇꯣꯟ, ꯑꯩꯈꯣꯏꯒꯤ ꯂꯦꯝꯂꯩ ꯉꯥꯒꯤ, ꯂꯦꯝꯂꯩ ꯑꯦꯟꯇꯔꯄ꯭ꯔꯥꯏꯁꯀꯤ ꯉꯥꯇꯣꯟ꯫ ꯃꯌꯥꯝ, ꯁꯤ ꯃꯌꯥꯝꯁꯨ ꯁꯣꯏꯗꯅ ꯇꯦꯁ ꯇꯧꯕꯤꯌꯣ꯫ ꯉꯁꯤ ꯑꯩꯈꯣꯏꯁꯨ ꯇꯦꯁ ꯇꯧꯗꯣꯔꯦ ꯍꯧꯖꯤꯛ꯫ ꯍꯧꯖꯤꯛ ꯊꯣꯡꯗꯣꯏꯁꯦ ꯃꯆꯜꯁꯤꯗ ꯂꯣꯏ ꯂꯩꯔꯦ꯫ ꯍꯥꯏ꯫ ꯁꯤꯒꯤ ꯂꯥꯎ꯫ ꯕꯦꯝꯕꯦꯝꯅ ꯊꯣꯡꯉꯤꯁꯤꯅ ꯁꯤ ꯂꯩꯔꯦ꯫ ꯉꯁꯤ ꯁꯦꯇꯔꯗꯦꯅꯦ, ꯑꯗꯨꯒꯤ ꯑꯦꯅꯤꯃꯤ ꯍꯁꯕꯦꯟ ꯁ꯭ꯇꯦꯟꯁꯨ ꯇꯧꯔꯤ꯫ ꯀꯔꯤ ꯃꯔꯣꯟꯅꯣ ꯍꯥꯏ? ꯃꯊꯦꯜꯁꯤꯅ ꯀꯥꯡꯁꯣꯏ, ꯀꯥꯡꯁꯣꯏꯗ ꯍꯋꯥꯏ ꯊ꯭ꯔꯥꯛ ꯀꯥꯡꯁꯣꯏꯅꯦ, ꯑꯗꯨꯒ ꯉꯥꯅ ꯌꯥꯝ ꯇꯧꯔꯒ ꯃꯍꯤ ꯅꯪꯅ ꯇꯧꯕ ꯀꯥꯡꯁꯣꯏꯗꯣ, ꯑꯗꯨꯒꯤ ꯃꯆꯜꯁꯤ ꯂꯩꯔꯦ꯫ ꯍꯋꯥꯏ ꯊ꯭ꯔꯥꯛ, ꯑꯂꯨ, ꯇꯣꯃꯦꯇꯣ, ꯑꯗꯒꯤ ꯁꯤꯁꯦ ꯇꯤꯜꯍꯧ, ꯑꯗꯨꯒ ꯁꯥ ꯃꯔꯣꯏ꯫ ꯑꯗꯨꯗꯤ ꯍꯧꯖꯤꯛ ꯊꯣꯡꯉꯒꯦ꯫ ꯑꯗꯣ ꯃꯌꯥꯝ, ꯍꯧꯖꯤꯛ ꯁꯤꯒꯤ ꯕꯣꯛꯁꯁꯦ ꯑꯟꯕꯣꯛꯁ ꯇꯧꯔꯁꯤ꯫ ꯉꯥꯒꯤ ꯕꯣꯛꯁ ꯑꯟꯕꯣꯛꯁ ꯇꯧꯔꯁꯤ ꯍꯧꯖꯤꯛ꯫ ꯉꯁꯤꯗꯤ ꯃꯍꯥꯎ ꯈꯪꯉꯅꯤ꯫ ꯑꯗꯨꯒ ꯃꯣꯏ ꯄꯦꯀꯤꯡꯁꯦ ꯌꯥꯝ ꯐꯖꯅ ꯇꯧꯔꯦ꯫ ꯂꯦꯌꯔ ꯑꯅꯤ ꯀꯣ, ꯑꯅꯤ ꯄꯦꯀꯤꯡ ꯇꯧꯔꯦ꯫ ꯂꯦꯌꯔ ꯑꯅꯤꯒ꯫ ꯂꯦꯌꯔ ꯑꯅꯤꯅꯤ ꯀꯩꯅꯣ, ꯁꯤꯗ ꯑꯃ ꯂꯩꯔꯦ, ꯃꯅꯨꯡꯗ ꯁꯤꯗ ꯑꯃ ꯂꯩꯔꯦ꯫ ꯂꯦꯌꯔ ꯑꯗꯨꯁꯨ ꯄꯦꯀꯤꯡꯅꯤ꯫ ꯑꯗꯣ ꯁꯤ ꯄꯦꯀꯤꯡꯁꯦ ꯌꯥꯝ ꯐꯖꯅ ꯇꯧꯔꯛꯑꯦꯀꯣ, ꯁꯨꯃꯥꯏꯅ꯫ ꯑꯗꯣ ꯉꯥꯁꯦ ꯃꯩꯈꯨ ꯌꯥꯎꯗꯕꯒꯤ ꯁꯤꯠ ꯅꯥꯜꯂꯦ ꯑꯗꯨꯝ ꯃꯁꯥꯁꯦ꯫ ꯑꯗꯨꯒ ꯉꯥꯁꯤꯁꯨ ꯑꯗꯨꯝ ꯃꯅꯨꯡꯒꯁꯦ ꯐꯖꯅ ꯀꯩꯅꯣ ꯇꯧꯕꯤꯔꯦ, ꯁꯨꯃꯥꯏꯅ ꯗꯥꯏꯔꯦꯛ ꯆꯥꯕ ꯌꯥꯅꯕ ꯃꯑꯣꯡꯗ ꯁꯦꯝꯕꯤꯔꯦ ꯉꯥ ꯃꯌꯥꯝꯁꯦ꯫ ꯑꯗꯨꯒ ꯁꯥꯏꯖꯁꯤꯡꯁꯦ ꯌꯦꯡꯉꯣ, ꯉꯥꯒꯤ ꯁꯥꯏꯖꯁꯤꯡꯁꯦ ꯂꯣꯏꯅꯃꯛ ꯍꯥꯏꯔꯞ ꯍꯥꯏꯔꯞ ꯂꯣꯏ ꯃꯥꯟꯅꯕ ꯉꯥꯛꯇꯅꯦ꯫ ꯑꯗꯨꯒ ꯁꯤꯒꯤ ꯃꯃꯜꯁꯦ ꯃꯃꯥꯡꯗ ꯑꯩꯅ ꯍꯥꯏꯈꯤꯕꯅꯦ, ꯑꯗꯣ ꯚꯤꯗꯤꯑꯣꯗ ꯃꯃꯜ ꯀꯌꯥ ꯄꯤꯒꯦꯅ ꯑꯃꯨꯛꯀꯁꯨ ꯍꯪꯕꯤꯔꯦ ꯃꯌꯥꯝ꯫ ꯃꯃꯜꯗꯣ 235 ꯄꯤ, ꯁꯤꯁꯦ 125 ꯒ꯭ꯔꯥꯝꯗ 235 ꯄꯤ, ꯔꯧꯒꯤꯅꯦ꯫ ꯑꯗꯨꯒ ꯁꯤ ꯉꯥꯇꯣꯟꯁꯤꯅ 355 ꯄꯤ, 150 ꯒ꯭ꯔꯥꯝꯗ꯫ ꯑꯗꯨꯏꯗꯤ ꯀꯥꯡꯁꯣꯏꯁꯤ ꯊꯣꯡꯕꯩ ꯁ꯭ꯇꯦꯞꯇꯤ ꯍꯥꯞꯄꯔꯣꯏꯒꯦ ꯃꯌꯥꯝ, ꯀꯥꯡꯁꯣꯏ ꯊꯣꯡꯕꯗꯤ ꯂꯣꯏ ꯍꯩꯅꯕꯅꯤꯅ꯫ ꯍꯣꯔꯦꯟ ꯍꯥꯎꯏ ꯍꯥꯎꯇꯦ ꯍꯥꯏꯖꯔꯒꯦ꯫ ꯁꯤꯅ ꯃꯣꯔꯦꯒꯤ ꯆꯝꯄ꯭ꯔꯥ꯫ ꯍꯥꯎꯕ꯭ꯔꯥ? ꯁꯤ ꯃꯣꯔꯦ ꯆꯝꯄ꯭ꯔꯥꯔꯣ? ꯈꯪꯗꯦ, ꯃꯣꯔꯦ ꯃꯔꯨ ꯑꯣꯏꯗꯨꯗꯤ꯫ ꯀꯣꯝꯂꯥ, ꯁꯣꯔꯤ, ꯃꯣꯔꯦ ꯀꯣꯝꯂꯥ꯫ ꯍꯥꯎꯕ꯭ꯔꯕ? ꯁꯣꯝꯗ ꯕꯦꯝꯕꯦꯝꯅ ꯆꯤꯀꯟ ꯊꯣꯡꯕꯁꯦ ꯃꯁꯛꯁꯦ ꯌꯦꯡꯉꯣ, ꯃꯥꯜꯂꯛꯇꯧꯔꯦ, ꯃꯅꯝꯗꯤ ꯅꯨꯡꯁꯤꯔꯦ꯫ ꯑꯗꯨꯒ ꯁꯤꯒꯤ ꯉꯥꯁꯦ, ꯉꯥꯁꯦ ꯃꯁꯤꯡ ꯄꯤꯁ ꯀꯌꯥ ꯍꯥꯞꯄꯛꯀꯦ ꯍꯥꯏ ꯀꯥꯟꯗ, ꯑꯃ, ꯑꯅꯤ, ꯑꯍꯨꯝ, ꯃꯔꯤ꯫ ꯑꯩ ꯍꯧꯖꯤꯛ ꯑꯅꯤ ꯈꯛꯇꯪ ꯍꯥꯞꯇꯣꯏꯅꯦꯕ꯫ ꯃꯔꯤ, ꯑꯅꯤ ꯈꯛꯇꯪꯗꯤ ꯍꯥꯎꯔꯣꯏꯌꯦ꯫ ꯃꯔꯤ, ꯃꯉꯥ, ꯇꯔꯨꯛ, ꯇꯔꯦꯠ, ꯅꯤꯄꯥꯟ ꯍꯥꯞꯄꯦ꯫ ꯍꯤꯟꯖꯥꯡ ꯌꯥꯝꯗꯤꯌꯦ꯫ ꯉꯁꯤꯒꯤ ꯍꯦꯟꯖꯥꯡꯁꯤ, ꯁꯤꯅ ꯕꯦꯝꯕꯦꯝꯅ ꯊꯣꯡꯕ, ꯑꯗꯨꯒ ꯁꯤꯁꯤꯅ ꯑꯩꯒꯤ ꯕꯦꯇꯔ ꯍꯥꯐꯅ ꯊꯣꯡꯕꯅꯦ꯫ ꯁꯤꯁꯦ ꯉꯁꯥꯏꯒꯤ ꯂꯦꯝꯂꯩ ꯉꯥ ꯑꯗꯨꯗꯨꯅꯦ ꯁꯤꯗ ꯍꯥꯞꯄꯤꯁꯦ꯫ ꯍꯥꯎꯋꯦ ꯍꯥꯏꯔꯝꯃꯦ ꯉꯥꯗꯣ꯫ ꯍꯥꯎꯋꯦ ꯍꯥꯏꯔꯝꯃꯦꯕ꯫ ꯁꯤꯒꯤ ꯉꯥꯁꯦ ꯌꯦꯡꯉꯨ, ꯆꯥꯔꯒ ꯍꯥꯎꯕ ꯍꯥꯎꯇꯕ ꯃꯌꯥꯝꯗꯨ ꯎꯠꯂꯒꯦ꯫ ꯑꯗꯣ ꯃꯁꯛꯁꯤꯗꯤ ꯌꯥꯝ ꯍꯥꯎꯗꯧ ꯃꯥꯜꯂꯦ꯫ ꯑꯁꯤꯁꯨ ꯆꯥꯏꯌꯦ꯫ ꯗꯥꯏꯔꯦꯛ ꯁꯤꯁꯨ? ꯁꯤꯁꯨ ꯗꯥꯏꯔꯦꯛ ꯑꯗꯨꯝ ꯐ꯭ꯔꯦꯁ ꯑꯣꯏꯅ ꯑꯗꯨꯝ ꯀꯩꯝ ꯌꯥꯏꯗꯅ ꯆꯥ? ꯀꯦꯝꯃꯦ꯫ ꯑꯣ, ꯌꯥꯝ ꯀꯦꯝꯃꯦ꯫ ꯍꯥꯎꯋꯦ ꯍꯥꯏꯔꯦ꯫ ꯑꯩ ꯌꯥꯝ ꯆꯥꯔꯦ꯫ ꯆꯥꯕꯤꯔꯣ, ꯆꯥꯕꯤꯔꯣ, ꯆꯥꯕ ꯍꯧꯕꯤꯔꯣ꯫ ꯁꯤ ꯃꯌꯥꯝ ꯄꯨꯟꯅ ꯆꯥꯃꯤꯟꯅꯁꯤ꯫ ꯑꯣ, ꯇꯥꯃꯌꯥꯏꯅ ꯌꯣꯟꯕ ꯑꯗꯨꯗꯣ꯫ ꯑꯩ ꯗ꯭ꯔꯥꯒꯟ ꯐ꯭ꯔꯨꯠ ꯁꯦꯝꯕꯒꯤ ꯚꯤꯗꯤꯑꯣ, ꯗ꯭ꯔꯥꯒꯟ ꯐ꯭ꯔꯨꯠ ꯊꯥꯕꯒꯤ ꯆꯥꯔ ꯁꯦꯝꯕꯒꯤꯗꯣ ꯀꯃꯥꯏꯅ ꯁꯦꯝꯒꯗꯕꯅꯣ ꯍꯥꯏꯗꯨꯗꯣ ꯃꯌꯥꯝ ꯑꯩ ꯁꯣꯏꯗꯅ ꯚꯤꯗꯤꯑꯣ ꯁꯦꯝꯖꯔꯛꯀꯦ꯫ ꯑꯗꯣ ꯉꯁꯤꯒꯤꯗꯤ ꯑꯩꯈꯣꯏꯒꯤ thanks two ꯂꯦꯝꯂꯩ ꯉꯥ, ꯑꯗꯨꯒ ꯂꯦꯝꯂꯩ ꯑꯦꯟꯇꯔꯄ꯭ꯔꯥꯏꯖꯦꯁ, ꯃꯈꯣꯏꯅ ꯁꯨꯃꯥꯏꯅ ꯑꯩꯈꯣꯏꯒꯤ ꯉꯥ ꯃꯌꯥꯝ ꯄꯤꯕꯤꯔꯒ ꯑꯩꯈꯣꯏ ꯍꯦꯟꯖꯥꯡ ꯉꯁꯤ ꯃꯊꯦꯜ ꯑꯃ ꯊꯣꯛꯑꯦ꯫ ꯌꯥꯝ ꯆꯥꯕ ꯍꯧꯈ꯭ꯔꯦ, ꯑꯩꯁꯨ ꯂꯥꯝꯃꯦ, ꯆꯥꯔꯒꯦ꯫ ꯁꯤꯗꯤ ꯃꯌꯥꯝ ꯍꯧꯖꯤꯛ ꯍꯥꯎꯕ꯭ꯔꯥ ꯌꯦꯡꯒꯦ꯫ ꯍꯣꯏ, ꯌꯦꯟꯁꯦ ꯍꯥꯟꯅ ꯇꯪꯉꯗꯤ ꯌꯥꯔꯔꯣꯏ, ꯑꯗꯨꯅ ꯁꯤꯒꯤ ꯀꯥꯡꯁꯣꯏꯁꯦ ꯍꯥꯟꯅ ꯍꯧꯔꯒꯦ꯫ ꯍꯥꯎꯗꯧ ꯃꯥꯜꯂꯦ ꯃꯆꯨꯁꯦ꯫ ꯃꯥꯒꯤ ꯄꯤꯁꯁꯦ ꯍꯥꯟꯅ ꯆꯥꯔꯒ ꯌꯦꯡꯒꯦ꯫ ꯁꯤꯅ ꯄꯦꯔꯨꯛ꯫ ꯑꯗꯣ ꯉꯥꯁꯦ ꯌꯥꯝ ꯍꯥꯎꯋꯦ꯫ ꯀꯩꯅꯣꯁꯦ, ꯃꯥꯒꯤ ꯄꯤꯁꯁꯤꯡꯁꯦ ꯆꯥꯕ ꯁꯥꯏꯕ ꯌꯥꯝ ꯅꯨꯡꯉꯥꯏ꯫ ꯑꯗꯨꯒ ꯀꯥꯡꯁꯣꯏꯁꯦ ꯑꯗꯣ ꯍꯥꯎꯇ꯭ꯔꯣ? ꯉꯥꯏꯈꯣꯕ, ꯀꯥꯡꯁꯣꯏꯗꯤ ꯍꯨꯛꯇ꯭ꯔꯤꯕ꯫ ꯀꯩꯅꯣ? ꯌꯥꯝ ꯎꯠꯅꯤꯡꯕꯗ꯫ ꯈꯦꯠꯅꯕ ꯑꯃꯗꯤ ꯂꯩ꯫ ꯁꯤꯒꯤ ꯉꯥꯁꯦ ꯑꯇꯩ ꯉꯥꯒ ꯈꯦꯠꯅꯕꯁꯦ, ꯁꯤꯁꯤꯅ ꯑꯩꯈꯣꯏꯒꯤ ꯃꯍꯤ ꯇꯩ꯫ ꯌꯥꯝꯅ ꯗ꯭ꯔꯥꯏ ꯑꯣꯏꯈꯤꯕꯒꯤꯀꯣ, ꯊꯣꯡꯉꯀꯥꯟꯗꯁꯨ ꯑꯃ ꯃꯩꯗ ꯌꯥꯏꯕꯅ ꯌꯥꯝꯅ ꯁꯣꯐ ꯑꯣꯏꯕ ꯑꯃ ꯌꯥꯎꯏꯀꯣ꯫ ꯑꯗꯨꯒ ꯁꯤꯒꯤ ꯀꯩꯅꯣ ꯉꯥꯁꯤꯗꯅ ꯌꯥꯝ ꯁꯣꯐ ꯑꯣꯏꯕꯗꯨꯗꯤ ꯑꯣꯏꯗꯦ꯫ ꯉꯥꯡ ꯉꯥꯡ ꯑꯩꯈꯣꯏꯗꯤ ꯆꯥꯡ꯫ ꯀꯩꯗ ꯌꯥꯏꯖꯥꯠꯅꯣ ꯃꯣꯏꯁꯦ? ꯑꯗꯣ ꯁꯤꯒꯤꯁꯤ ꯉꯥꯡꯕ ꯌꯥꯝ ꯄꯥꯝꯃꯦꯅ ꯆꯩꯔꯛꯑꯦ꯫ ꯑꯗꯣ ꯁꯤꯒꯤꯁꯤꯅ ꯀꯩꯅꯣꯁꯦ, ꯉꯥꯁꯦ ꯑꯩꯅ ꯌꯥꯝ ꯃꯌꯥꯝꯗꯁꯨ ꯈꯪꯍꯟꯅꯤꯡꯕ, ꯁꯤꯁꯤꯅ ꯑꯩꯈꯣꯏꯒꯤ ꯌꯥꯝ ꯗ꯭ꯔꯥꯏ ꯑꯣꯏꯅ ꯃꯣꯏꯅ ꯀꯩꯅꯣ ꯇꯧꯈꯤꯕ, ꯌꯥꯏꯈꯤꯕꯒꯤꯀꯣ꯫ ꯆꯝꯕ꯫ ꯆꯝꯕꯅ ꯐꯩꯔꯥ? ꯀꯩꯅꯣ ꯇꯧꯗꯦꯕ, ꯑꯩꯈꯣꯏ ꯌꯥꯝ ꯁꯣꯐ ꯑꯣꯏꯕ, ꯑꯩꯈꯣꯏꯒꯤ ꯃꯣꯔꯣꯛ ꯃꯦꯠꯄꯗꯒ ꯍꯥꯞꯄꯒ ꯆꯥꯕ ꯌꯥꯕꯒꯤ ꯃꯑꯣꯡꯗꯣ ꯑꯗꯨꯃꯥꯏꯅ ꯑꯣꯏꯗꯦ꯫ ꯑꯗꯨꯕꯨ ꯍꯥꯎꯗꯤ ꯍꯥꯎꯋꯦ꯫ ꯃꯌꯥꯝꯁꯨ ꯂꯩꯔꯒ ꯆꯥꯔꯒ ꯌꯦꯡꯕꯤꯌꯣ꯫ ꯑꯗꯨꯅꯦ, ꯑꯩꯅ ꯍꯥꯏꯗꯤꯅꯦ, ꯍꯤꯟꯖꯥꯡꯗ ꯊꯥꯛꯄꯕꯨꯗꯤꯅꯦ, ꯑꯁꯨꯃꯥꯏꯅ ꯑꯗꯨꯝ ꯆꯥꯕꯅ ꯍꯦꯟꯅ ꯍꯥꯎꯋꯦ꯫ ꯗꯥꯏꯔꯦꯛ ꯑꯁꯨꯃꯥꯏꯅ ꯆꯥꯕꯅ ꯍꯦꯟꯅ ꯍꯥꯎꯅꯤ ꯁꯤ ꯌꯥꯔꯅꯤ, ꯁꯤꯒꯤ ꯉꯥꯁꯦ꯫ ꯌꯥꯝ ꯀꯦꯝꯕꯗꯣ꯫ ꯑꯗꯩ ꯅꯪ ꯉꯁꯥꯏ ꯍꯪꯕ ꯀꯥꯡꯁꯣꯏ ꯍꯥꯎꯕ꯭ꯔꯥ ꯍꯥꯏꯕꯗꯣ, ꯑꯗꯨꯝ ꯌꯦꯡꯉꯒꯦ ꯍꯧꯖꯤꯛ꯫ ꯍꯋꯥꯏ ꯊ꯭ꯔꯥꯛ ꯀꯥꯡꯁꯣꯏ꯫ ꯍꯋꯥꯏ ꯊ꯭ꯔꯥꯛ꯫ ꯍꯋꯥꯏ ꯊ꯭ꯔꯥꯛꯀꯤ ꯃꯔꯨ ꯑꯝꯇ ꯌꯥꯎꯗꯤꯌꯦ꯫ ꯃꯔꯨ ꯍꯥꯏꯗꯤ? ꯀꯦꯝꯗꯨꯒ ꯈꯔ꯫ ꯊꯨꯝ ꯈꯔ ꯆꯝꯕ꯭ꯔꯣ? ꯍꯋꯥꯏ ꯊ꯭ꯔꯥꯛꯁꯦ ꯍꯤꯟꯖꯥꯡꯁꯦ ꯆꯝꯍꯜꯂꯤꯅꯦ꯫ ꯆꯝꯍꯜꯂꯤꯕ꯫ ꯑꯩ ꯉꯔꯥꯡ ꯆꯝꯍꯟꯈꯤꯕꯩ ꯔꯤꯚꯦꯟꯁ ꯃꯥꯜꯂꯦ ꯃꯥꯏꯁꯦ꯫ ꯑꯗꯩꯗꯤ ꯑꯩꯅ ꯈꯔ ꯐꯩ꯫ ꯅꯪꯗꯤ ꯁꯨꯡꯊꯥꯛ ꯊꯥꯛꯇꯦ꯫ ꯍꯥꯎꯕ꯭ꯔꯥ ꯌꯦꯡꯒꯦ ꯐꯖꯅ꯫ ꯍꯋꯥꯏ ꯊ꯭ꯔꯥꯛꯇꯤ ꯌꯥꯝ ꯅꯨꯡꯉꯥꯏꯕꯁꯦ꯫ ꯁꯤꯠꯄꯁꯨ ꯌꯥꯝ ꯅꯨꯡꯉꯥꯏ꯫ ꯃꯔꯨ ꯌꯥꯎꯔꯝꯃꯦ ꯁꯤꯗꯤ, ꯉꯁꯥꯏꯗꯤ ꯌꯥꯎꯗꯕ꯫ ꯑꯗꯨ ꯍꯧꯖꯤꯛꯀꯤ ꯍꯋꯥꯏ ꯊ꯭ꯔꯥꯛ ꯃꯇꯝ ꯂꯥꯕ? ꯈꯪꯗꯦ, ꯄꯥꯕꯨꯡꯅ꯫ ꯌꯦꯟ ꯊꯣꯡꯕ ꯆꯥ ꯍꯥꯎꯋꯦ꯫ ꯄꯥꯏꯄꯨꯔꯦ꯫ ꯌꯦꯟ ꯊꯣꯡꯕꯁꯨ ꯌꯥꯎꯋꯦꯕ, ꯀꯥꯎꯋꯦ꯫ ꯁꯤꯒꯤ ꯀꯥꯡꯁꯣꯏꯁꯦ ꯈꯔ ꯃꯒꯨꯟ ꯂꯩ꯫ ꯃꯣꯔꯣꯛ ꯃꯦꯠꯄ ꯍꯥꯞꯄ꯭ꯔꯣ, ꯃꯣꯔꯣꯛ ꯃꯦꯠꯄ? ꯃꯣꯔꯣꯛ ꯃꯦꯠꯄ ꯍꯥꯞꯄꯣ꯫ ꯍꯥꯞꯐꯝꯗꯨꯁꯨ ꯁꯣꯝꯗ ꯍꯥꯞꯄꯣ꯫ ꯕꯦꯝꯕꯦꯝꯅ ꯃꯄꯤ ꯀꯃꯥꯏ ꯇꯥꯏꯅꯣꯗꯤ ꯑꯩ ꯒ꯭ꯌꯥꯟ ꯇꯥꯗꯦ꯫ ꯎꯃꯣꯔꯣꯛ ꯍꯥꯞꯄꯗꯣ? ꯅꯠꯇꯦ꯫ ꯅꯪ ꯎꯃꯣꯔꯣꯛ ꯆꯥꯔꯝꯒꯅꯤ꯫ ꯆꯥꯗꯦ꯫ ꯀꯩꯝ ꯆꯥꯗꯦ꯫ ꯑꯩꯈꯣꯏ ꯎꯃꯣꯔꯣꯛꯁꯤꯗꯤ ꯐꯖꯅ꯫ ꯕꯥ, ꯎꯃꯣꯔꯣꯛ ꯑꯃ ꯀꯥꯡꯁꯣꯏꯒ ꯆꯥꯕꯁꯦ ꯑꯩꯈꯣꯏꯗꯤ ꯕꯦꯁ꯫ ꯃꯍꯤ ꯌꯥꯎꯋꯦ꯫ ꯑꯗꯣ ꯌꯦꯟ ꯆꯥꯗꯣꯏꯅꯤꯅ ꯃꯍꯤꯁꯦ ꯊꯛꯇꯣꯛꯑꯒꯦ꯫ ꯅꯠꯇ꯭ꯔꯗꯤ ꯑꯩ ꯆꯥꯛꯁꯦ ꯌꯦꯟ ꯆꯥꯅꯕ ꯂꯩꯍꯧꯔꯔꯣꯏꯕ꯫ ꯀꯥꯡꯁꯣꯏꯒ ꯎꯃꯣꯔꯣꯛ ꯃꯦꯠꯄ ꯑꯃ ꯇꯧꯕꯅꯦꯕ꯫ ꯐꯖꯅ ꯆꯥꯔꯅꯤ꯫ ꯃꯄꯥꯟꯗ ꯂꯩꯕ ꯃꯄꯥꯟꯗ ꯂꯩꯕ ꯑꯩꯒꯤ ꯐ꯭ꯔꯦꯟ ꯃꯌꯥꯝ, ꯕ꯭ꯔꯗꯔꯁ ꯃꯌꯥꯝ, ꯀꯥꯡꯁꯣꯏ ꯊꯣꯡꯕ ꯃꯄꯥꯟꯗ ꯉꯥ ꯌꯥꯎꯗꯕꯒꯤ ꯆꯥꯕ ꯐꯔꯛ ꯇꯥꯕꯗꯣ, ꯑꯣꯔꯗꯔ ꯇꯧꯕꯤꯔꯣ꯫ ꯑꯁꯨꯃꯥꯏꯅ ꯉꯥꯛꯇ ꯔꯦꯗ ꯆꯥꯔꯅꯤ꯫ ꯔꯦꯗ ꯁꯣꯄꯔꯁꯇ ꯑꯦꯕꯥꯏꯂꯦꯕꯜ ꯑꯣꯏꯔꯕꯅꯦ꯫ ꯑꯗꯣ ꯍꯧꯖꯤꯛꯀꯤ ꯑꯣꯏꯅ ꯇꯨꯡꯍꯟꯕꯤ ꯈꯛꯇꯪ ꯂꯩ ꯍꯥꯏ, ꯑꯗꯨꯒ ꯉꯥꯇꯣꯟꯒ ꯑꯩꯈꯣꯏꯒꯤ ꯔꯧꯒꯁꯤꯗꯤ ꯐꯪꯗ꯭ꯔꯤ ꯍꯥꯏ꯫ ꯑꯗꯣ ꯁꯣꯏꯗꯅ ꯐꯪꯍꯜꯂꯛꯑꯅꯤꯅ ꯇꯥꯛꯄꯤꯔꯛꯑꯦ ꯃꯌꯥꯝ꯫ ꯑꯣꯔꯗꯔ ꯇꯧꯕꯤꯔꯣ꯫ ꯁꯨꯃꯥꯏꯅ ꯗꯥꯏꯔꯦꯛ ꯑꯗꯨꯝ ꯄꯦꯀꯦꯠꯇꯩ ꯗꯥꯏꯔꯦꯛ ꯂꯧꯊꯣꯛꯑꯒ ꯑꯗꯨꯝ ꯆꯥꯕ ꯌꯥꯏꯌꯦ꯫ ꯌꯥꯝ ꯅꯨꯡꯉꯥꯏꯅ ꯄ꯭ꯔꯣꯇꯤꯟ ꯉꯥꯛꯇꯅꯦꯅ ꯃꯥ ꯇꯧꯒꯗꯧꯔꯦ꯫ ꯄ꯭ꯔꯣꯇꯤꯟ ꯉꯥꯛꯇꯅꯦ꯫ ꯑꯗꯨꯅ ꯍꯥꯎꯕ꯭ꯔꯥ? ꯀꯣꯟ ꯑꯣꯟ ꯆꯥꯕ ꯂꯣꯏꯗꯣꯔꯕꯅꯦ꯫ ꯀꯣꯟ ꯑꯣꯟ ꯆꯥꯕ ꯍꯥꯏ, ꯅꯤꯄꯥꯟ ꯌꯧꯔꯛꯄꯗ ꯂꯣꯏꯔꯦ꯫ ꯌꯦꯟ ꯂꯩꯗ꯭ꯔꯁꯨ ꯌꯥꯔꯦ, ꯁꯤ ꯂꯩꯔꯦ꯫ ꯊꯥ ꯈꯨꯗꯤꯡꯒꯤ ꯑꯗꯨꯝ ꯂꯩꯁꯦ꯫ ꯑꯣꯐꯔ ꯄꯤꯔꯣ, ꯑꯣꯐꯔ ꯄꯤꯔꯣ ꯍꯥꯏꯌꯣ꯫ ꯍꯥꯎꯇ꯭ꯔꯥ? ꯍꯥꯎꯋꯦ ꯌꯥꯝꯅ, ꯃꯔꯨ ꯆꯨꯔ ꯆꯥꯏ꯫ ꯑꯗꯨꯅ ꯌꯥꯝ ꯀꯦꯝꯃꯦ ꯍꯥꯏꯕ꯫ ꯀ꯭ꯔꯦꯝ ꯀ꯭ꯔꯦꯝ ꯂꯥꯎꯕꯁꯦ ꯍꯥꯎꯔꯝꯗꯧꯗꯤ ꯌꯥꯝ ꯃꯥꯜꯂꯦ꯫ ꯑꯣꯚꯟꯗ ꯇꯧꯕ ꯉꯥꯏꯍꯥꯛꯇꯪꯗ ꯂꯣꯏꯊꯣꯛꯈ꯭ꯔꯦ ꯇꯥꯃꯣ꯫ ꯑꯣꯚꯟꯗ ꯇꯧꯕ ꯌꯥꯝ ꯍꯥꯎꯋꯦ꯫ ꯍꯧꯖꯤꯛ ꯕꯦꯝꯕꯦꯝꯅ ꯊꯣꯡꯕ ꯌꯦꯟꯁꯦ ꯑꯃꯨꯛ ꯃꯍꯥꯎ ꯇꯪꯉꯒꯦ꯫ ꯀꯥꯡꯁꯣꯏꯅ ꯆꯥꯛꯁꯦ ꯇꯪꯈꯥꯏ ꯑꯃ, ꯇꯪꯈꯥꯏꯕꯨ ꯍꯦꯟꯅ ꯂꯣꯏꯁꯤꯟꯊꯣꯛꯈ꯭ꯔꯦꯕ ꯑꯩ ꯌꯦꯟ ꯊꯣꯡꯕꯁꯦ꯫ ꯄꯤꯁꯇꯤ ꯐꯖ ꯐꯖꯕ ꯌꯥꯎꯋꯦ, ꯑꯁꯦꯡꯕ ꯐꯖ ꯐꯖꯕ꯫ ꯂꯣꯏꯔꯦ ꯉꯁꯤꯗꯤ꯫ ꯆꯥꯛꯀ ꯀꯣꯟꯅꯔꯣꯏꯗꯧꯔꯤꯕ ꯀꯩꯅꯣꯝ ꯇꯧꯔꯦ꯫ ꯂꯩꯍꯧꯋꯦ ꯍꯥꯞꯄꯛꯀꯦ꯫ ꯂꯩꯍꯧꯔꯤꯕ? ꯃꯁꯤ ꯆꯥꯗꯣꯏꯅꯤꯀꯣ, ꯃꯁꯤꯁꯨ ꯈꯔ ꯂꯥꯛꯑꯣ꯫ ꯁꯤ ꯍꯥꯎꯋꯦ꯫ ꯎ ꯃꯣꯔꯣꯛ ꯃꯦꯠꯄꯁꯤꯅꯅꯦ, ꯃꯒꯨꯟ ꯑꯃ ꯂꯣꯏ ꯍꯦꯟꯒꯠꯍꯜꯂꯦ꯫ ꯕꯦꯝꯕꯦꯝꯒꯤ ꯃꯣꯔꯣꯛ ꯐꯖ ꯁꯥꯏ꯫ ꯅꯥꯀꯣꯡꯒ ꯂꯣꯏ ꯍꯨꯠꯂꯦ꯫ ꯎ ꯃꯣꯔꯣꯛ ꯆꯥꯏ ꯆꯥꯔ ꯅꯪ꯫ ꯎ ꯃꯣꯔꯣꯛ ꯈꯛꯇꯅ ꯅꯠꯇꯦ ꯃꯥꯏꯁꯦ꯫ ꯑꯗꯣ ꯍꯥꯏꯒꯦ꯫ ꯁꯥꯗꯤ꯫ ꯅꯪ ꯎ ꯃꯣꯔꯣꯛ ꯆꯥꯕ꯭ꯔꯥ? ꯎ ꯃꯣꯔꯣꯛꯇꯤ ꯆꯥꯗꯦ꯫ ꯉꯔꯥꯡ ꯆꯥꯗꯦꯕ꯫ ꯑꯩꯗꯤ ꯎ ꯃꯣꯔꯣꯛ ꯆꯥꯗꯦ, ꯆꯥꯗꯦ꯫ ꯁꯤꯒꯤ ꯉꯥꯇꯣꯟꯒꯤꯁꯦꯀꯣ, ꯉꯥꯇꯣꯟꯅꯦ, ꯂꯦꯝꯅꯩ ꯉꯥꯒꯤꯁꯦ ꯌꯥꯝꯅ ꯗ꯭ꯔꯥꯏ ꯑꯣꯏ꯫ ꯑꯗꯣ ꯈꯤꯇꯪ ꯗ꯭ꯔꯥꯏ ꯑꯣꯏꯕꯁꯦ ꯈꯤꯇꯪ ꯍꯟꯊꯔꯒꯗꯤ ꯀꯨꯏꯅ ꯊꯝꯕ ꯌꯥꯅꯕꯒꯤ ꯗ꯭ꯔꯥꯏ ꯍꯦꯟꯅ ꯑꯣꯏꯍꯟꯕ ꯃꯥꯜꯂꯦ꯫ ꯑꯗꯣ ꯀꯨꯏꯅ, ꯈꯤꯇꯪ ꯗ꯭ꯔꯥꯏ ꯑꯣꯏꯕꯁꯦ ꯍꯟꯊꯔꯒꯗꯤ ꯍꯦꯟꯅ ꯍꯥꯎꯕ ꯍꯦꯟꯒꯗꯧ ꯃꯥꯜꯂꯦ꯫ ꯑꯗꯣ ꯑꯩꯅ ꯉꯁꯥꯏ ꯍꯥꯏꯕꯗꯣ, ꯉꯥꯒꯤ ꯑꯩꯈꯣꯏꯅ ꯃꯩꯗ ꯌꯥꯏꯕꯅ ꯄꯦꯠ ꯄꯦꯠ ꯂꯥꯎꯕ ꯑꯃ ꯇꯧꯕꯗꯣ, ꯑꯗꯨꯃꯥꯏꯅꯗꯤ ꯁꯨꯡꯂꯥꯎ ꯂꯥꯎꯗ꯭ꯔꯦ꯫ ꯁꯤ ꯀ꯭ꯔꯦꯝ ꯀ꯭ꯔꯦꯝ ꯂꯥꯎꯔꯒꯅꯦ, ꯗꯥꯏꯔꯦꯛ ꯍꯦꯟꯖꯥꯡꯗ ꯍꯥꯞꯇꯕꯤꯗ ꯆꯥꯕꯗꯣ, ꯑꯗꯨꯅ ꯍꯦꯟꯅ ꯍꯥꯎꯋꯦ꯫ ꯇꯥꯃꯣꯅ ꯉꯁꯥꯏ ꯆꯥꯕ ꯈꯨꯆꯥꯗꯣ, ꯑꯗꯨꯅ ꯍꯦꯟꯅ ꯍꯥꯎꯋꯦ꯫ ꯑꯗꯣ ꯉꯁꯤꯗꯤ ꯃꯌꯥꯝ ꯕ꯭ꯂꯣꯛꯁꯦ ꯁ꯭ꯋꯥꯏꯗ ꯂꯣꯏꯁꯤꯜꯂꯦ꯫ ꯑꯩ ꯉꯥꯏꯈꯣ, ꯉꯁꯤ ꯀꯩꯅꯣꯝꯃ ꯌꯦꯡꯍꯟꯈꯤꯒꯦ, ꯕ꯭ꯂꯣꯛ ꯂꯣꯏꯗ꯭ꯔꯤꯉꯩꯗ꯫ ꯁꯤ ꯀꯩꯅꯣꯝꯃ ꯍꯥꯏꯕꯗꯣ, ꯁꯤꯁꯤꯅꯦ꯫ ꯏꯪꯊꯝꯊꯥ ꯌꯧꯔꯛꯑꯦ, ꯑꯗꯨꯅ ꯏꯁꯤꯡꯗ ꯗꯥꯏꯔꯦꯛ ꯈꯨꯠꯁꯦ ꯑꯗꯨꯝ ꯆꯣꯠꯍꯜꯂ ꯂꯩꯔꯒꯗꯤ ꯏꯪꯁꯨ ꯏꯪꯉꯦ, ꯑꯗꯨꯒ ꯈꯨꯠꯁꯨ ꯀꯥꯏꯔꯦ꯫ ꯑꯗꯨꯅ ꯁꯤꯁꯤꯅ ꯁꯤ ꯎꯞꯁꯜꯂꯒꯗꯤ ꯈꯨꯠꯁꯨ ꯀꯥꯏꯗ꯭ꯔꯦ, ꯏꯪꯕꯁꯨ ꯈꯔ ꯍꯟꯊꯔꯦ꯫ ꯁꯤ ꯀꯣꯟ ꯐꯦꯡꯅꯕꯅꯤ꯫ ꯐꯦꯡꯊꯔꯁꯤ ꯍꯧꯖꯤꯛ꯫ ꯍꯧꯔꯁꯤ ꯍꯧꯖꯤꯛ ꯐꯦꯡꯊꯔꯒꯦ꯫ ꯀꯣꯟ ꯐꯦꯡꯉꯝꯗꯥꯏ ꯖꯒꯣꯏ ꯁꯥꯏ꯫ ꯁꯨꯃꯥꯏꯅ ꯇꯧꯕ꯫ ꯁꯤ ꯏꯪꯕꯁꯨ ꯀꯔꯤꯝ ꯈꯪꯗꯕ ꯋꯥꯅꯤꯗ꯫ ꯗꯣꯛꯇꯔꯒꯤ ꯑꯃ ꯒ꯭ꯂꯣꯞꯇꯣ, ꯑꯗꯨꯗꯤ ꯗꯥꯏꯔꯦꯛ ꯈꯨꯠꯇ ꯄꯥꯏꯕꯩ ꯇꯥꯏꯞ ꯇꯧꯕꯅꯤ꯫ ꯑꯧ꯫ ꯃꯕꯨꯛ ꯀꯥꯏꯒꯩ ꯆꯥꯗꯣꯏꯅꯣ? ꯃꯃꯤꯒꯤ ꯐꯣꯟꯂꯣ? ꯀꯅꯥꯏ ꯐꯣꯟꯅꯣ? ꯁꯨꯃꯥꯏꯅ ꯇꯧꯔꯗꯤ ꯈꯨꯠꯁꯨ ꯏꯪꯗ꯭ꯔꯦ꯫ ꯑꯩꯅ ꯐꯦꯡꯕ, ꯑꯗꯨꯒ ꯃꯥꯅ ꯆꯥꯝꯕꯩ ꯗ꯭ꯌꯨꯇꯤꯅꯦ ꯇꯧꯕꯁꯦ꯫ ꯁꯨꯃꯥꯏꯅ ꯇꯧꯔꯒ ꯌꯥꯝ ꯅꯨꯡꯉꯥꯏꯅ ꯏꯪꯊꯝꯊꯥꯗ ꯈꯨꯠꯁꯨ ꯀꯥꯏꯔꯔꯣꯏ꯫ ꯁꯤꯁꯦ ꯀꯩꯅꯣ ꯈꯛꯇꯪ ꯄꯤ, ꯂꯨꯄꯥ 180 ꯈꯛ ꯄꯤ꯫ ꯑꯗꯣ ꯌꯥꯝ ꯍꯦꯟꯅ ꯏꯪꯂꯤꯁꯀꯤ ꯁꯤꯅꯦꯃꯥꯗꯒ ꯌꯥꯎꯕꯗꯣ, ꯑꯗꯨꯗꯣ ꯑꯃꯨꯛ ꯌꯦꯡꯕꯅꯦ꯫ ꯑꯗꯨꯗꯤ ꯌꯥꯝ ꯇꯥꯡꯉꯦ, 1000 ꯈꯔ ꯄꯤ ꯑꯗꯨꯗꯤ꯫ ꯑꯗꯨꯕꯨ ꯑꯗꯨꯗꯣ ꯎꯞꯄꯒꯗꯤ ꯑꯃꯨꯛ ꯍꯦꯟꯅ ꯅꯨꯡꯉꯥꯏꯅꯤ꯫ ꯁꯤꯁꯦ ꯈꯤꯇꯪ ꯈꯨꯠꯂꯣꯏꯕ ꯋꯥꯠꯄ꯭ꯔꯥ, ꯀꯃꯥꯏꯅ ꯇꯧꯋꯦ? ꯁꯤꯖꯤꯟꯅꯕ ꯅꯨꯡꯉꯥꯏꯕ꯭ꯔꯥ? ꯑꯣꯀꯦ꯫ ꯑꯗꯣ ꯃꯌꯥꯝ, ꯉꯁꯤꯒꯤꯗꯤ ꯃꯇꯥꯡ ꯑꯁꯤꯗ ꯕ꯭ꯂꯣꯛ ꯂꯣꯏꯁꯤꯟꯖꯔꯒꯦ꯫ ꯚꯤꯗꯤꯑꯣꯁꯤꯕꯨ ꯂꯣꯏꯕꯧ ꯌꯦꯡꯕꯤꯕꯩꯗꯃꯛꯇ thank you so much꯫ ꯅꯨꯡꯉꯥꯏꯕꯤꯔꯗꯤ like ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯔ ꯇꯧꯕꯤꯌꯨ꯫ Bye bye.